ꯑꯥꯀꯥꯁꯕꯥꯅꯤ ꯏꯝꯐꯥꯜ, ꯉꯥꯡꯕꯝ ꯉꯥꯟꯊꯣꯏꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯁ꯭ꯋꯥꯆꯇꯥ ꯍꯤ ꯁꯦꯕꯥ 2025ꯒꯤ ꯁꯔꯨꯛ ꯑꯃ ꯑꯣꯏꯅ ꯑꯈꯟꯅꯕ ꯀꯦꯝꯄꯦꯟ ꯑꯃ ꯉꯁꯤ ꯅꯝꯕꯨꯜ ꯔꯤꯚꯔ ꯐ꯭ꯔꯟꯠ ꯒꯥꯔꯗꯦꯟꯗ ꯄꯥꯡꯊꯣꯛꯈ꯭ꯔꯦ꯫ ꯏꯃꯔꯖ ꯑꯦꯟ ꯑꯦꯛꯁꯦꯜ ꯍꯥꯏꯕ ꯍꯤꯔꯝꯗ ꯑꯁꯤꯗ ꯅꯨꯃꯤꯠ ꯅꯤꯅꯤ ꯆꯨꯞꯅ ꯆꯠꯊꯒꯗꯕ ꯈꯟꯅ ꯅꯩꯅꯕꯒꯤ ꯃꯤꯐꯝ ꯑꯃ ꯉꯁꯤꯗꯒꯤ ꯍꯣꯇꯦꯜ ꯏꯝꯐꯥꯜꯗ ꯍꯧꯈ꯭ꯔꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯕꯤꯍꯥꯔꯒꯤ ꯃꯨꯖꯥꯐꯔꯄꯨꯔ ꯑꯃꯁꯨꯡ ꯁꯇ꯭ꯔꯥꯗ ꯄꯥꯡꯊꯣꯛꯄ ꯃꯤꯈꯜꯒꯤ ꯃꯤꯇꯤꯟꯗ ꯋꯥ ꯉꯥꯡꯒꯅꯤ ꯑꯃꯁꯨꯡ ꯁꯔꯗꯥꯔ ꯚꯜꯂꯚꯚꯥꯏ ꯄꯇꯦꯜꯒꯤ 150ꯁꯨꯕ ꯃꯄꯣꯛ ꯅꯨꯃꯤꯠꯄꯨ ꯔꯥꯁꯇ꯭ꯔꯤꯌꯥ ꯑꯦꯛꯇꯥ ꯗꯤꯋꯁ ꯍꯥꯏꯅ ꯄꯥꯡꯊꯣꯛꯅꯕ ꯁꯦꯝ ꯁꯥꯔꯦ꯫ ꯅꯝꯕꯨꯜ ꯔꯤꯚꯔ ꯗꯤꯕꯂꯞꯃꯦꯟꯠ ꯀꯃꯤꯇꯤꯅ ꯁꯤꯟꯗꯨꯅ ꯉꯁꯤ ꯁ꯭ꯋꯥꯆꯇꯥ ꯍꯤ ꯁꯦꯕꯥ 2025ꯒꯤ ꯁꯔꯨꯛ ꯑꯃ ꯑꯣꯏꯅ ꯑꯈꯟꯅꯕ ꯀꯦꯝꯄꯦꯟ ꯑꯃ ꯀꯩꯁꯥꯝꯊꯣꯡꯗ ꯂꯩꯕ ꯅꯝꯕꯨꯜ ꯔꯤꯚꯔ ꯐ꯭ꯔꯟꯠ ꯒꯥꯔꯗꯦꯟꯗ ꯄꯥꯡꯊꯣꯛꯈ꯭ꯔꯦ꯫ ꯁꯦꯚ ꯔꯤꯚꯔ ꯀꯦꯝꯄꯦꯟ ꯍꯥꯏꯕ ꯍꯤꯔꯝ ꯑꯁꯤꯒꯤ ꯃꯈꯥꯗ ꯄꯥꯡꯊꯣꯛꯄ ꯊꯧꯔꯝ ꯑꯗꯨꯗ ꯋꯥ ꯉꯥꯡꯕꯗ ꯔꯥꯖ꯭ꯌꯒꯤ ꯏꯟꯚꯥꯏꯔꯟꯃꯦꯟꯠ ꯑꯦꯟ ꯀ꯭ꯂꯥꯏꯃꯦꯠ ꯆꯦꯟꯖ ꯕꯤꯚꯥꯒꯀꯤ ꯗꯥꯏꯔꯦꯛꯇꯔ ꯗꯣꯛꯇꯔ ꯇꯤ ꯕ꯭ꯔꯖꯀꯨꯃꯥꯔꯅ ꯍꯥꯏ, ꯃꯅꯤꯄꯨꯔꯗ ꯏꯁꯤꯡ ꯐꯪꯗꯕꯒꯤ ꯁꯃꯁ꯭ꯌꯥ ꯊꯦꯡꯅꯔꯤꯉꯩ ꯆꯩꯔꯛ ꯑꯁꯤꯗ ꯑꯏꯪ ꯑꯁꯥꯒꯤ ꯈꯜ ꯀꯥꯏꯔꯛꯄ ꯑꯁꯤꯅ ꯆꯥꯎꯅ ꯑꯋꯥꯕ ꯃꯥꯌꯣꯛꯅꯔꯤ꯫ ꯃꯍꯥꯛꯅ ꯍꯥꯏ, ꯇꯨꯔꯦꯜꯁꯤꯡꯗ ꯏꯁꯤꯡ ꯀꯪꯁꯤꯜꯂꯛꯄꯒꯤ ꯑꯋꯥꯕ ꯃꯥꯌꯣꯛꯅꯔꯤꯕ ꯑꯁꯤꯒꯤ ꯃꯊꯛꯇ ꯇꯨꯔꯦꯜꯁꯤꯡꯗ ꯃꯤꯌꯥꯝꯅ ꯑꯃꯣꯠ ꯑꯀꯥꯏ ꯍꯨꯟꯊꯕ ꯑꯁꯤ ꯌꯥꯝꯅ ꯂꯥꯏꯕꯛ ꯊꯤꯕꯅꯤ꯫ ꯑꯀꯣꯏꯕꯒꯤ ꯈꯜ ꯉꯥꯛꯄ ꯑꯁꯤꯗ ꯁꯔꯀꯥꯔ ꯈꯛꯇ ꯅꯠꯇꯅ ꯃꯤꯌꯥꯝꯒꯤꯁꯨ ꯑꯆꯧꯕ ꯊꯧꯗꯥꯡ ꯂꯩ, ꯃꯍꯥꯛꯅ ꯍꯥꯏ꯫ ꯃꯅꯤꯄꯨꯔꯗ ꯏꯁꯤꯡ ꯐꯪꯗꯕꯒꯤ ꯁꯃꯁ꯭ꯌꯥꯁꯤ ꯁꯨꯝ ꯁꯨꯝ ꯍꯦꯟꯒꯠꯂꯛꯄ ꯃꯔꯛꯁꯤꯗ ꯁꯨꯝ ꯀ꯭ꯂꯥꯏꯃꯦꯠ ꯆꯦꯟꯖ ꯂꯥꯛꯄꯁꯤꯅ ꯃꯔꯝ ꯑꯣꯏꯔꯀꯥꯟꯗ ꯑꯇꯦꯟ ꯃꯇꯝꯗ ꯀꯔꯝꯕ ꯅꯣꯡ ꯆꯨꯁꯤꯜꯂꯀꯥꯟꯁꯤꯗ ꯏꯁꯤꯡꯁꯤ ꯂꯩꯅꯨꯡꯗ ꯂꯩꯍꯧꯗꯕꯅ ꯃꯔꯝ ꯑꯣꯏꯔꯀꯥꯟꯗ ꯏꯐꯨꯠ ꯀꯪꯈꯤꯕꯒꯤ ꯑꯆꯧꯕ ꯁꯃꯁ꯭ꯌꯥ ꯑꯃ ꯂꯣꯏꯔꯀꯥꯟꯗ ꯇꯨꯔꯦꯜ ꯃꯔꯨꯗ ꯏꯁꯤꯡ ꯂꯥꯛꯇꯕꯗꯒꯤ ꯇꯨꯔꯦꯜ ꯀꯪꯁꯤꯜꯂꯛꯄꯒꯤ ꯏꯁꯨꯁꯤ ꯆꯥꯎꯅ ꯂꯥꯛꯁꯤꯜꯂꯛꯄ꯫ ꯇꯨꯔꯦꯜ ꯃꯔꯨꯗ ꯏꯁꯤꯡ ꯂꯥꯛꯇ꯭ꯔꯤꯉꯩ ꯃꯊꯛꯇ ꯑꯃꯨꯛ ꯑꯩꯈꯣꯏꯅ ꯈꯔ ꯈꯔ ꯂꯥꯛꯏꯕ ꯏꯁꯤꯡꯁꯤꯡꯁꯤꯁꯨ ꯑꯩꯈꯣꯏꯅ ꯃꯣꯠꯍꯟꯕꯒꯤ ꯆꯥꯡꯁꯦ ꯌꯥꯝ ꯍꯦꯟꯒꯠꯂꯛꯄ ꯑꯩꯈꯣꯏ ꯑꯔꯕꯥꯟ ꯑꯦꯔꯤꯌꯥꯁꯤꯗ꯫ ꯏꯁꯝ ꯁꯝꯅ ꯅꯝꯕꯨꯜ ꯇꯨꯔꯦꯟꯗꯒ ꯇꯧꯔꯤꯕ ꯏꯁꯤꯡ ꯈꯔ ꯈꯛ ꯆꯦꯜꯂꯤꯕ, ꯆꯍꯤ ꯑꯃꯒꯤ ꯃꯅꯨꯡꯗ ꯊꯥ 6-7ꯇꯪ ꯏꯁꯤꯡ ꯆꯦꯜꯂꯤꯕꯁꯤꯁꯨ ꯑꯃꯨꯛ ꯐꯠꯇꯕ ꯍꯨꯟꯖꯤꯜꯂꯀꯥꯟꯗ ꯑꯩꯈꯣꯏꯒꯤ ꯗꯝꯞ ꯁꯥꯏꯠ ꯑꯣꯏꯅ ꯑꯣꯜꯂꯛꯄꯒꯤ ꯄꯣꯠ ꯑꯃ ꯂꯥꯛꯄ꯫ ꯃꯁꯤ ꯃꯌꯥꯝꯁꯤꯡꯁꯦ ꯑꯩꯈꯣꯏꯅ ꯄ꯭ꯔꯖꯥꯅ ꯒ꯭ꯌꯥꯟ ꯇꯥꯅꯔꯀꯥꯟꯗ ꯒꯣꯔꯃꯦꯟꯒꯤ ꯑꯀꯟꯕ ꯄꯣꯂꯤꯁꯤ ꯃꯈꯥꯗ ꯍꯥꯏꯔꯤꯕ ꯊꯕꯛꯁꯤꯡꯁꯤ ꯂꯧꯈꯠꯂꯀꯥꯟꯗ ꯂꯩꯔꯤꯕ ꯏꯁꯤꯡꯁꯤꯡꯁꯤ ꯈꯔ ꯀꯜꯂꯒ ꯏꯀꯣꯁꯤꯁꯇꯦꯝꯁꯤ ꯐꯍꯜꯂꯒ ꯄ꯭ꯔꯖꯥꯁꯤꯡꯁꯤꯒꯤ ꯑꯣꯏꯕ ꯂꯥꯏꯐ ꯁꯦꯀ꯭ꯌꯨꯔꯤꯇꯤ ꯄꯤꯅꯅꯕꯒꯤ ꯄꯥꯟꯗꯝ ꯆꯥꯎꯅ ꯑꯩꯈꯣꯏ ꯆꯪꯁꯤꯜꯂꯛꯄꯁꯤ ꯃꯅꯤꯄꯨꯔ ꯁꯔꯀꯥꯔꯒꯤ ꯑꯀꯟꯕ ꯈꯣꯡꯖꯪ ꯑꯃ ꯑꯣꯏꯅ ꯆꯪꯁꯤꯜꯂꯛꯏꯕꯅꯤ꯫ Central Silk Board Regional Sericultural Research Station, ꯏꯝꯐꯥꯜꯅ ꯁꯤꯟꯗꯨꯅ ꯅꯣꯡꯃꯒꯤ ꯑꯣꯏꯕ ꯁꯦꯔꯤꯀꯜꯆꯔ ꯀ꯭ꯔꯤꯁꯤ ꯃꯦꯂꯥ ꯀꯝ ꯑꯦꯛꯖꯤꯕꯤꯁꯟ ꯑꯃ ꯍꯧꯖꯤꯛ ꯄꯥꯡꯊꯣꯛꯂꯤ꯫ ꯏꯝꯐꯥꯜ ꯏꯁꯀꯤ ꯃꯟꯇ꯭ꯔꯤ ꯄꯨꯈ꯭ꯔꯤꯗ ꯂꯩꯕ Central Silk Board Regional Sericultural Research Stationꯗ ꯄꯥꯡꯊꯣꯛꯀꯗꯕ ꯊꯧꯔꯝ ꯑꯁꯤꯗ ꯁꯤꯜꯛꯀꯤ ꯈꯟꯒꯠꯂꯕ ꯄꯣꯠꯊꯣꯛꯁꯤꯡ ꯎꯠꯂꯤ꯫ ꯍꯧꯗꯣꯛꯄꯒꯤ ꯊꯧꯔꯝꯗ MLA Thangjam Arunkumar ꯁꯤꯡ, ꯁꯦꯔꯤꯀꯜꯆꯔ ꯕꯤꯚꯥꯒꯀꯤ ꯗꯥꯏꯔꯦꯛꯇꯔ ꯔꯣꯕꯥꯔꯠꯁꯟ ꯑꯁꯦꯝꯅꯆꯤꯡꯕ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯈꯟꯅ ꯅꯩꯅꯕꯒꯤ ꯃꯤꯐꯝꯗ ꯃꯨꯒꯥꯒꯤ ꯇꯤꯜ ꯌꯣꯛꯄ ꯑꯃꯁꯨꯡ ꯂꯥꯏꯅꯥ ꯇꯤꯟꯅꯥ ꯑꯃꯗꯤ ꯇꯤꯜ ꯀꯥꯡꯗꯒꯤ ꯀꯔꯝꯅ ꯉꯥꯛꯊꯣꯛꯀꯗꯒꯦ ꯍꯥꯏꯕꯒꯤ ꯃꯇꯥꯡꯗ ꯈꯟꯅ ꯅꯩꯅꯈꯤ꯫ ꯏꯃꯔꯖ ꯑꯦꯟ ꯑꯦꯛꯁꯦꯜ ꯍꯥꯏꯕ ꯍꯤꯔꯝ ꯑꯁꯤꯗ ꯅꯨꯃꯤꯠ 2ꯅꯤ ꯆꯨꯞꯅ ꯆꯠꯊꯒꯗꯕ ꯈꯟꯅ ꯅꯩꯅꯕꯒꯤ ꯃꯤꯐꯝ ꯑꯃ ꯉꯁꯤꯗꯒꯤ ꯍꯣꯇꯦꯜ ꯏꯝꯐꯥꯜꯒꯤ ꯁꯉꯥꯏ ꯀ꯭ꯂꯥꯁꯤꯛ ꯍꯣꯜꯗ ꯍꯧꯈ꯭ꯔꯦ꯫ ꯊꯧꯔꯝ ꯑꯁꯤ ꯗꯣꯅꯔ ꯃꯟꯇ꯭ꯔꯥꯂꯣꯏꯒꯤ NEC ꯁꯤꯂꯣꯡꯒꯤ ꯁꯦꯟꯊꯪ ꯃꯈꯥꯗ ꯇ꯭ꯔꯥꯏꯕꯦꯜ ꯔꯤꯁꯣꯔꯁ ꯗꯤꯕꯂꯞꯃꯦꯟꯠ ꯁꯦꯟꯇꯔꯅ ꯁꯤꯟꯗꯨꯅ ꯄꯥꯡꯊꯣꯛꯄꯅꯤ꯫ ꯉꯁꯤ ꯍꯧꯗꯣꯛꯄꯒꯤ ꯊꯧꯔꯝꯗ ꯔꯥꯖ꯭ꯌꯒꯤ ꯇꯦꯛꯁꯇꯥꯏꯜ, ꯀꯃꯔꯁ ꯑꯦꯟ ꯏꯟꯗꯁꯇ꯭ꯔꯤꯒꯤ ꯑꯦꯗꯤꯁꯅꯦꯜ ꯆꯤꯐ ꯁꯦꯀ꯭ꯔꯦꯇꯔꯤ ꯑꯅꯨꯔꯥꯒ ꯕꯥꯖꯄꯥꯏꯅ ꯑꯊꯣꯏꯕ ꯃꯤꯊꯨꯡ ꯑꯣꯏꯅ ꯁꯔꯨꯛ ꯌꯥꯔꯤ꯫ ꯔꯥꯖ꯭ꯌꯒꯤ ꯇ꯭ꯔꯦꯗ, ꯀꯃꯔꯁ ꯑꯦꯟ ꯏꯟꯗꯁꯇ꯭ꯔꯤꯁꯀꯤ ꯗꯥꯏꯔꯦꯛꯇꯔ ꯌꯨꯝꯅꯥꯝ ꯔꯣꯕꯤꯇꯥ, NEC secretariat ꯁꯤꯂꯣꯡꯒꯤ HRD and ꯑꯦꯝꯄ꯭ꯂꯣꯏꯃꯦꯟꯠꯀꯤ director ꯕꯃꯤꯟ ꯇꯔꯪ ꯑꯃꯗꯤ ꯔꯥꯖ꯭ꯌꯒꯤ ꯄ꯭ꯂꯥꯅꯤꯡ ꯗꯤꯄꯥꯔꯠꯃꯦꯟꯠꯀꯤ ꯗꯥꯏꯔꯦꯛꯇꯔ ꯗꯣꯛꯇꯔ R.K. ꯔꯥꯙꯦꯁꯅꯥ ꯗꯦꯕꯤꯅ ꯁꯔꯨꯛ ꯌꯥꯔꯤꯕ ꯊꯧꯔꯝ ꯑꯁꯤꯗ ꯇꯣꯉꯥꯟ ꯇꯣꯉꯥꯟꯕ ꯑꯈꯪ ꯑꯍꯩ ꯀꯌꯥꯅ ꯍꯤꯔꯝ ꯑꯁꯤꯒꯤ ꯃꯇꯥꯡꯗ ꯋꯥ ꯉꯥꯡꯒꯅꯤ꯫ Regional Institute of Medical Sciences, ꯔꯤꯝꯁꯀꯤ department of clinical ꯁꯥꯏꯀꯣꯂꯣꯖꯤꯅ ꯁꯤꯟꯗꯨꯅ ꯉꯁꯤ ꯅꯣꯡꯃꯒꯤ ꯑꯣꯏꯕ ꯈꯟꯅ ꯅꯩꯅꯕꯒꯤ ꯊꯧꯔꯝ ꯑꯃ ꯔꯤꯝꯁꯀꯤ ꯖꯨꯕꯤꯂꯤ ꯍꯣꯜꯗ ꯄꯥꯡꯊꯣꯛꯂꯤ꯫ Continuing Rehabilitation Education on Identifying and Assessing Neurodevelopmental Conditions and Disruptive Behaviour ꯍꯥꯏꯕ ꯍꯤꯔꯝꯗ ꯄꯥꯡꯊꯣꯛꯄ ꯊꯧꯔꯝ ꯑꯁꯤꯗ ꯔꯤꯝꯁꯀꯤ ꯗꯥꯏꯔꯦꯛꯇꯔ ꯄ꯭ꯔꯣꯐꯦꯁꯔ G. Sunil Kumar Sharma ꯁꯔꯨꯛ ꯌꯥꯔꯤ꯫ ꯊꯧꯔꯝ ꯑꯗꯨꯗ ꯔꯤꯝꯁꯀꯤ ꯗꯤꯄꯥꯔꯠꯃꯦꯟꯠ ꯑꯣꯐ ꯁꯥꯏꯀꯣꯂꯣꯖꯤꯒꯤ ꯇꯣꯉꯥꯟ ꯇꯣꯉꯥꯟꯕ ꯑꯈꯪ ꯑꯍꯩꯁꯤꯡꯅ ꯍꯤꯔꯝ ꯑꯁꯤꯒꯤ ꯃꯇꯥꯡꯗ ꯋꯥ ꯉꯥꯡꯒꯅꯤ꯫ Brother and Sister for the Nation ꯍꯥꯏꯕ ꯍꯤꯔꯝꯗ ꯏ-ꯗꯥꯟ ꯇꯧꯕꯒꯤ ꯊꯧꯔꯝ ꯑꯃ ꯉꯔꯥꯡ ꯕꯤꯁꯅꯨꯄꯨꯔ ꯖꯤꯂꯥꯗ ꯄꯥꯡꯊꯣꯛꯈ꯭ꯔꯦ꯫ ꯊꯧꯔꯝ ꯑꯗꯨ Department of Transfusion Medicine, RIMS, Indian Red Cross Society Bishnupur District Branch, ꯆꯌꯥꯇꯞ foundation, new life foundation Manipur, SBTC Manipur ꯑꯃꯁꯨꯡ ꯃꯦꯛꯁꯀ ꯄꯨꯟꯅ ꯈꯨꯠꯁꯝꯅꯗꯨꯅ ꯁꯤꯟꯕꯅꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯕꯤꯍꯥꯔꯒꯤ ꯃꯨꯖꯥꯐꯔꯄꯨꯔ ꯑꯃꯁꯨꯡ ꯁꯇ꯭ꯔꯥꯗ ꯄꯥꯡꯊꯣꯛꯄ ꯃꯤꯈꯜꯒꯤ ꯃꯤꯇꯤꯟꯗ ꯋꯥ ꯉꯥꯡꯒꯅꯤ꯫ ꯀꯦꯟꯗ꯭ꯔꯒꯤ ꯒ꯭ꯔꯤꯍ ꯃꯟꯇ꯭ꯔꯤ ꯑꯃꯤꯠ ꯁꯥꯍꯅ ꯄꯠꯅꯥꯗ ꯄꯥꯎꯒꯤ ꯃꯤꯐꯝ ꯑꯃꯗ ꯁꯔꯨꯛ ꯌꯥꯒꯅꯤ꯫ ꯀꯣꯡꯒ꯭ꯔꯦꯁ ꯂꯨꯆꯤꯡꯕ ꯔꯥꯍꯨꯜ ꯒꯥꯟꯙꯤꯅ ꯅꯥꯂꯟꯗꯥ ꯖꯤꯂꯥꯒꯤ ꯇꯣꯉꯥꯟ ꯇꯣꯉꯥꯟꯕ ꯃꯐꯝꯁꯤꯡꯗ ꯄꯥꯡꯊꯣꯛꯄ ꯃꯤꯈꯜꯒꯤ ꯃꯤꯇꯤꯟꯁꯤꯡꯗ ꯁꯔꯨꯛ ꯌꯥꯒꯅꯤ꯫ ꯕꯤꯍꯥꯔ ꯕꯤꯙꯥꯟ ꯁꯚꯥ ꯃꯤꯈꯜꯒꯤ ꯑꯍꯥꯟꯕ ꯇꯥꯡꯀꯛꯀꯤ ꯃꯇꯝ ꯅꯛꯁꯤꯜꯂꯛꯄꯒ ꯂꯣꯏꯅꯅ ꯚꯣꯠ ꯈꯣꯝꯕꯒꯤ ꯊꯕꯛ ꯈꯝ ꯊꯦꯡꯅ ꯀꯜꯂꯦ꯫ NDA ꯑꯃꯁꯨꯡ ꯃꯍꯥꯒꯠꯕꯟꯙꯟꯒꯤ ꯁ꯭ꯇꯥꯔ ꯀꯦꯝꯄꯦꯅꯔ ꯑꯃꯁꯨꯡ ꯂꯨꯆꯤꯡꯕꯁꯤꯡꯅ ꯃꯤꯌꯥꯝꯒꯤ ꯄꯨꯛꯅꯤꯡ ꯆꯤꯡꯁꯤꯟꯅꯕ ꯃꯤꯈꯜꯒꯤ ꯔꯦꯂꯤꯁꯤꯡꯗ ꯁꯔꯨꯛ ꯌꯥꯔꯤ꯫ ꯑꯍꯥꯟꯕ ꯇꯥꯡꯀꯛꯇ ꯁꯤꯠ 121ꯒꯤ ꯚꯣꯠ ꯃꯊꯪ ꯊꯥꯒꯤ 6ꯇ ꯊꯥꯗꯅꯒꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯅꯨꯃꯤꯠ ꯅꯤꯅꯤꯒꯤ ꯈꯣꯡꯆꯠꯇ ꯒꯨꯖꯔꯥꯠꯇ ꯆꯠꯀꯅꯤ꯫ ꯈꯣꯡꯆꯠ ꯑꯁꯤꯒꯤ ꯃꯅꯨꯡ ꯆꯟꯅ ꯀꯕꯥꯔꯤꯌꯥꯗ ꯂꯩꯕ ꯑꯦꯛꯇꯥ ꯅꯒꯔꯗ ꯂꯨꯄꯥ ꯀꯣꯇꯤ 1,140 ꯍꯦꯟꯕꯒꯤ ꯇꯣꯉꯥꯟ ꯇꯣꯉꯥꯟꯕ ꯆꯥꯎꯈꯠ ꯊꯧꯔꯥꯡꯒꯤ ꯄ꯭ꯔꯣꯖꯦꯛꯁꯤꯡ ꯈꯔꯒꯤꯅ ꯁꯪꯒꯥꯒꯅꯤ, ꯈꯔꯅ ꯎꯔꯦꯞ ꯎꯌꯨꯡ ꯇꯝꯒꯅꯤ꯫ ꯄ꯭ꯔꯙꯥꯟ ꯃꯟꯇ꯭ꯔꯤꯅ ꯁꯪꯒꯥꯒꯗꯧꯔꯤꯕ ꯆꯥꯎꯈꯠ ꯊꯧꯔꯥꯡꯒꯤ ꯄ꯭ꯔꯣꯖꯦꯛꯁꯤꯡ ꯑꯗꯨꯗ ꯔꯥꯖꯄꯤꯄꯂꯥꯗ ꯂꯩꯕ ꯕꯤꯔꯁꯥ ꯃꯨꯟꯗꯥ ꯇ꯭ꯔꯥꯏꯕꯦꯜ ꯌꯨꯅꯤꯚꯔꯁꯤꯇꯤ, ꯕꯥꯃꯟ ꯕ꯭ꯔꯤꯛꯁꯥ ꯚꯥꯇꯤꯀꯥ, ꯏ-ꯕꯁ ꯆꯥꯔꯖꯤꯡ ꯗꯤꯄꯣꯠ ꯑꯃꯁꯨꯡ ꯏꯂꯦꯛꯇ꯭ꯔꯤꯛ ꯕꯁ 25 ꯃꯤꯌꯥꯝꯗ ꯁꯤꯟꯅꯒꯅꯤ꯫ ꯁ꯭ꯔꯤ ꯃꯣꯗꯤꯅ ꯚꯥꯔꯠꯇꯤ ꯔꯣꯌꯦꯜ ꯀꯤꯡꯗꯝꯒꯤ ꯃ꯭ꯌꯨꯖꯤꯌꯝ, ꯁ꯭ꯄꯣꯔꯠꯁ ꯀꯝꯄ꯭ꯂꯦꯛꯁ ꯌꯥꯎꯅ ꯇꯣꯉꯥꯟ ꯇꯣꯉꯥꯟꯕ ꯄ꯭ꯔꯣꯖꯦꯛ ꯀꯌꯥ ꯁ꯭ꯇꯦꯆꯨ ꯑꯣꯐ ꯌꯨꯅꯤꯇꯤꯒꯤ ꯃꯌꯥꯗ ꯎꯔꯦꯞ ꯎꯌꯨꯡ ꯇꯝꯒꯅꯤ꯫ ꯂꯩꯕꯥꯛ ꯁꯤꯟꯕ ꯊꯨꯡꯕꯗ ꯍꯌꯦꯡ ꯚꯥꯔꯠꯀꯤ ꯌꯣꯠꯀꯤ ꯃꯤ ꯍꯥꯏꯔꯒ ꯈꯪꯅꯕ ꯁꯔꯗꯥꯔ ꯚꯜꯂꯚꯚꯥꯏ ꯄꯇꯦꯜꯒꯤ 150ꯁꯨꯕ ꯃꯄꯣꯛ ꯅꯨꯃꯤꯠꯄꯨ ꯔꯥꯁꯇ꯭ꯔꯤꯌꯥ ꯑꯦꯛꯇꯥ ꯗꯤꯕꯁ ꯍꯥꯏꯅ ꯄꯥꯡꯊꯣꯛꯅꯕ ꯁꯦꯝ ꯁꯥꯔꯦ꯫ ꯃꯐꯝ ꯀꯌꯥꯗ ꯁꯔꯗꯥꯔ ꯑꯦꯠ 150ꯒꯤ ꯃꯈꯥꯗ ꯊꯧꯔꯝ ꯀꯌꯥꯁꯨ ꯄꯥꯡꯊꯣꯛꯂꯤ꯫ ꯒꯨꯖꯔꯥꯠꯀꯤ ꯑꯦꯛꯇꯥ ꯅꯒꯔꯗ ꯄꯥꯡꯊꯣꯛꯀꯗꯧꯔꯤꯕ ꯃꯄꯨꯡ ꯑꯣꯏꯕ ꯊꯧꯔꯝ ꯑꯁꯤꯒꯤꯗꯃꯛ ꯐꯨꯜ ꯗ꯭ꯔꯦꯁ ꯔꯤꯍꯔꯁꯦꯜ ꯉꯔꯥꯡ ꯄꯥꯡꯊꯣꯛꯈ꯭ꯔꯦ꯫ ꯃꯐꯝ ꯑꯁꯤꯗ ꯄꯥꯡꯊꯣꯛꯀꯗꯧꯔꯤꯕ ꯅꯦꯁꯅꯦꯜ ꯌꯨꯅꯤꯇꯤ ꯗꯦ ꯄꯦꯔꯦꯗꯀ ꯃꯔꯤ ꯂꯩꯅꯅ ꯅꯦꯁꯅꯦꯜ ꯁꯦꯀ꯭ꯌꯨꯔꯤꯇꯤ ꯒꯥꯔꯗꯀꯤ ꯑꯣꯐꯤꯁꯔ ꯃꯦꯖꯔ ꯖꯦꯅꯔꯦꯜ ꯁꯟꯗꯤꯞ ꯁꯤꯡꯅ ꯍꯥꯏ, ꯃꯃꯥꯡꯗ ꯄꯥꯡꯊꯣꯛꯈꯤꯕ ꯊꯧꯔꯝꯁꯤꯡꯒ ꯍꯟꯗꯛꯀꯤ ꯑꯁꯤꯒ ꯆꯥꯎꯅ ꯈꯦꯠꯅꯕ ꯑꯃ ꯂꯩꯔꯒꯅꯤ꯫ ꯃꯃꯥꯡꯉꯩꯗꯗꯤ ꯃꯥꯔꯆ ꯄꯥꯁ ꯀꯟꯇꯤꯟꯖꯦꯟ ꯑꯃꯁꯨꯡ ꯈꯨꯠꯁꯨ ꯈꯨꯠꯂꯥꯏꯁꯤꯡ ꯎꯠꯄꯈꯛ ꯄꯥꯡꯊꯣꯛꯂꯝꯃꯤ꯫ ꯑꯗꯨꯕꯨ ꯀꯨꯝꯁꯤ ꯆꯍꯤ ꯑꯁꯤꯗꯗꯤ ꯂꯩꯕꯥꯛ ꯑꯁꯤꯒꯤ ꯃꯤꯂꯤꯇꯔꯤꯁꯤꯡꯅ ꯇꯧꯕ ꯉꯝꯕꯒꯤ ꯁꯛꯇꯤꯁꯤꯡ, ꯈꯨꯠꯁꯨ ꯈꯨꯠꯂꯥꯏꯁꯤꯡ, ꯑꯦꯟꯇꯤ ꯇꯦꯔꯔ ꯑꯃꯁꯨꯡ ꯑꯦꯟꯇꯤ ꯍꯥꯏꯖꯦꯛꯀꯤ ꯇꯦꯛꯇꯤꯛꯁ ꯑꯃꯁꯨꯡ ꯗ꯭ꯔꯤꯜ ꯇꯦꯕ꯭ꯂꯣꯒꯤ ꯈꯨꯠꯊꯥꯡꯗ ꯎꯠꯀꯅꯤ꯫ ꯏꯂꯦꯛꯁꯟ ꯀꯃꯤꯁꯟꯅ ꯅꯦꯁꯅꯦꯜ ꯚꯣꯇꯔ ꯍꯦꯜꯞꯂꯥꯏꯟ ꯑꯃꯁꯨꯡ ꯔꯥꯖ꯭ꯌ 36 ꯑꯃꯁꯨꯡ ꯖꯤꯂꯥ ꯊꯥꯛꯀꯤ ꯍꯦꯜꯞꯂꯥꯏꯟꯁꯤꯡ ꯑꯦꯛꯇꯤꯚꯦꯠ ꯇꯧꯔꯦ꯫ ꯊꯧꯔꯥꯡ ꯑꯁꯤꯅ ꯂꯩꯕꯥꯛ ꯑꯁꯤꯒꯤ ꯅꯥꯒꯔꯤꯛꯁꯤꯡꯅ ꯍꯪꯅꯤꯡꯕ ꯋꯥꯍꯪꯁꯤꯡ ꯑꯃꯗꯤ ꯃꯈꯣꯏꯅ ꯊꯦꯡꯅꯔꯤꯕ ꯈꯨꯗꯣꯡꯆꯥꯗꯕꯁꯤꯡ ꯑꯗꯨ ꯀꯣꯛꯍꯟꯕ ꯉꯝꯂꯒꯅꯤ꯫ ꯅꯦꯁꯅꯦꯜ ꯀꯟꯇꯦꯛ ꯁꯦꯟꯇꯔ ꯑꯁꯤꯅ ꯔꯥꯖ꯭ꯌ ꯑꯃꯁꯨꯡ ꯌꯨꯅꯤꯌꯟ ꯇꯦꯔꯤꯇꯣꯔꯤꯁꯤꯡꯒꯤ ꯁꯦꯟꯇ꯭ꯔꯦꯜ ꯍꯦꯜꯞꯂꯥꯏꯟ ꯑꯣꯏꯅ ꯃꯊꯧ ꯇꯧꯒꯅꯤ꯫ ꯃꯁꯤ ꯑꯌꯨꯛ ꯄꯨꯡ 8ꯗꯒꯤ ꯅꯨꯃꯤꯗꯥꯡ ꯄꯨꯡ 8 ꯐꯥꯎꯕ ꯇꯣꯜ ꯐ꯭ꯔꯤ ꯅꯝꯕꯔ 1800111950ꯗ ꯀꯣꯜ ꯇꯧꯔꯛꯄ ꯌꯥꯒꯅꯤ꯫ ꯏꯂꯦꯛꯁꯟ ꯀꯃꯤꯁꯟꯅ ꯍꯥꯏ, ꯔꯥꯖ꯭ꯌ ꯑꯃꯁꯨꯡ ꯌꯨꯅꯤꯌꯟ ꯇꯦꯔꯤꯇꯣꯔꯤ ꯑꯃꯗꯤ ꯖꯤꯂꯥꯁꯤꯡꯗ ꯃꯈꯣꯏ ꯃꯈꯣꯏꯒꯤ ꯑꯣꯏꯕ ꯁ꯭ꯇꯦꯠ ꯀꯟꯇꯦꯛ ꯁꯦꯟꯇꯔ ꯑꯃꯁꯨꯡ ꯗꯤꯁꯇ꯭ꯔꯤꯛ ꯀꯟꯇꯦꯛ ꯁꯦꯟꯇꯔ ꯍꯥꯡꯗꯣꯛꯇꯨꯅ ꯃꯤꯌꯥꯝꯒꯤ ꯋꯥꯀꯠꯁꯤꯡ ꯃꯇꯝ ꯆꯥꯅ ꯄꯥꯎꯈꯨꯝ ꯄꯤꯅꯕ ꯍꯣꯠꯅꯒꯗꯕꯅꯤ꯫ ꯍꯥꯏꯔꯤꯕ ꯁꯦꯟꯇꯔꯁꯤꯡ ꯑꯁꯤ ꯑꯣꯐꯤꯁ ꯑꯋꯥꯔ ꯃꯇꯝꯗ ꯆꯍꯤ ꯆꯨꯞꯄ ꯊꯕꯛ ꯇꯧꯒꯅꯤ꯫ ꯏꯟꯗꯤꯌꯟ ꯃꯦꯠ ꯗꯤꯄꯥꯔꯠꯃꯦꯟꯠ ꯒꯦꯡꯇꯣꯛꯅ ꯁꯤꯛꯀꯤꯝꯒꯤ ꯃꯐꯝ ꯀꯌꯥꯗ ꯉꯁꯤꯗꯒꯤ ꯃꯊꯪ ꯊꯥꯒꯤ 3 ꯐꯥꯎꯕ ꯔꯥꯖ꯭ꯌ ꯑꯗꯨꯒꯤ ꯇꯣꯉꯥꯟ ꯇꯣꯉꯥꯟꯕ ꯖꯤꯂꯥꯁꯤꯡꯗ ꯅꯣꯡ ꯀꯟꯅ ꯆꯨꯒꯅꯤ ꯍꯥꯏꯅ ꯆꯦꯛꯁꯤꯟꯋꯥ ꯊꯝꯈ꯭ꯔꯦ꯫ ꯒꯦꯡꯇꯣꯛ ꯑꯃꯁꯨꯡ ꯅꯥꯝꯆꯤ ꯌꯥꯎꯅ ꯃꯐꯝ ꯀꯌꯥꯗ ꯅꯣꯡ ꯀꯟꯅ ꯆꯨꯒꯅꯤ ꯑꯃꯗꯤ ꯑꯋꯥꯡꯕ ꯃꯐꯝꯁꯤꯡꯗꯅ ꯎꯟ ꯇꯥꯒꯅꯤ ꯍꯥꯏꯔꯤ꯫ ꯑꯃꯔꯣꯝꯗ, ꯃꯦꯠ ꯕꯤꯚꯥꯒꯅ ꯍꯥꯏ, ꯇꯦꯂꯪꯒꯅꯥꯒꯤ ꯖꯤꯂꯥ ꯅꯤꯄꯥꯟꯗ ꯅꯣꯡ ꯌꯥꯝꯅ ꯀꯟꯅ ꯆꯨꯒꯅꯤ ꯍꯥꯏꯅ ꯔꯦꯗ ꯑꯦꯂꯔꯠ ꯂꯥꯎꯊꯣꯛꯈ꯭ꯔꯦ꯫ ꯅꯣꯡꯂꯩ ꯅꯨꯡꯁꯤꯠ ꯃꯣꯟꯊꯥꯒꯤ ꯁꯍꯨꯝꯅ ꯔꯥꯖ꯭ꯌ ꯑꯗꯨꯒꯤ ꯍꯅꯨꯃꯥꯀꯣꯟꯗꯥ ꯖꯤꯂꯥꯗ ꯉꯁꯤ ꯑꯌꯨꯛ ꯄꯨꯡ 5 ꯐꯥꯎꯕꯗ ꯃꯤꯂꯤꯃꯤꯇꯔ 422ꯒꯤ ꯆꯥꯡꯗ ꯅꯣꯡ ꯆꯨꯈꯤ꯫ 56ꯁꯨꯕ International Film Festival of India ꯒꯣꯋꯥꯒꯤ ꯄꯅꯥꯖꯤꯗ ꯅꯕꯦꯝꯕꯔ 20ꯗꯒꯤ 28 ꯐꯥꯎꯕ ꯄꯥꯡꯊꯣꯛꯂꯒꯅꯤ꯫ ꯃꯁꯤꯒꯤꯗꯃꯛ ꯃꯦꯗꯤꯌꯥ ꯄꯔꯁꯟꯁꯤꯡꯒꯤ ꯑꯣꯏꯕ ꯔꯦꯖꯤꯁꯇ꯭ꯔꯦꯁꯟ ꯍꯧꯔꯦ꯫ Film and Television Institute of Indiaꯅ ꯊꯥ ꯑꯁꯤꯒꯤ 18ꯗ ꯄꯥꯎꯃꯤꯁꯤꯡꯒꯤ ꯑꯣꯏꯕ ꯐꯤꯜꯝ ꯑꯦꯄ꯭ꯔꯤꯁꯤꯌꯦꯁꯟ ꯀꯣꯔꯁ ꯑꯃ ꯄꯥꯡꯊꯣꯛꯀꯅꯤ꯫ ꯅꯣꯡꯃ ꯃꯁꯥꯟꯅ ꯀ꯭ꯔꯤꯀꯦꯠꯀꯤ ICC women's world ꯀꯞꯀꯤ ꯁꯦꯃꯤꯐꯥꯏꯅꯦꯜ ꯃꯦꯆ ꯑꯃꯗ ꯉꯁꯤ ꯚꯥꯔꯠꯀ ꯑꯣꯁꯇ꯭ꯔꯦꯂꯤꯌꯥꯒ ꯁꯥꯟꯅꯒꯅꯤ꯫ ꯑꯅꯤꯁꯨꯕ ꯁꯦꯃꯤꯐꯥꯏꯅꯦꯜ ꯑꯁꯤ ꯔꯕꯤ ꯃꯨꯝꯕꯥꯏꯗ ꯁꯥꯟꯅꯒꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯁ꯭ꯋꯥꯁꯇꯥ ꯍꯤ ꯁꯦꯕꯥ 2025ꯒꯤ ꯁꯔꯨꯛ ꯑꯃ ꯑꯣꯏꯅ ꯑꯈꯟꯅꯕ ꯀꯦꯝꯄꯦꯟ ꯑꯃ ꯉꯁꯤ ꯅꯝꯕꯨꯜ ꯔꯤꯚꯔ ꯐ꯭ꯔꯟꯠ ꯒꯥꯔꯗꯦꯟꯗ ꯄꯥꯡꯊꯣꯛꯈ꯭ꯔꯦ꯫ ꯏꯃꯔꯖ ꯑꯦꯟ ꯑꯦꯛꯁꯦꯜ ꯍꯥꯏꯕ ꯍꯤꯔꯝꯗ ꯅꯨꯃꯤꯠ ꯅꯤꯅꯤ ꯆꯨꯞꯅ ꯆꯠꯊꯒꯗꯕ ꯈꯟꯅ ꯅꯩꯅꯕꯒꯤ ꯃꯤꯐꯝ ꯑꯃ ꯉꯁꯤꯗꯒꯤ ꯍꯣꯇꯦꯜ ꯏꯝꯐꯥꯜꯗ ꯍꯧꯈ꯭ꯔꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯕꯤꯍꯥꯔꯒꯤ ꯃꯨꯖꯥꯐꯔꯄꯨꯔ ꯑꯃꯁꯨꯡ ꯁꯇ꯭ꯔꯥꯗ ꯄꯥꯡꯊꯣꯛꯄ ꯃꯤꯈꯜꯒꯤ ꯃꯤꯇꯤꯟꯗ ꯋꯥ ꯉꯥꯡꯒꯅꯤ ꯑꯃꯁꯨꯡ ꯁꯔꯗꯥꯔ ꯕꯜꯂꯚꯚꯥꯏ ꯄꯇꯦꯜꯒꯤ 150ꯁꯨꯕ ꯃꯄꯣꯛ ꯅꯨꯃꯤꯠꯄꯨ ꯔꯥꯁꯇ꯭ꯔꯤꯌꯥ ꯑꯦꯛꯇꯥ ꯗꯤꯕꯁ ꯍꯥꯏꯅ ꯄꯥꯡꯊꯣꯛꯅꯕ ꯁꯦꯝ ꯁꯥꯔꯦ꯫ ꯄꯥꯎ ꯂꯣꯏꯖꯔꯦ꯫